ꯂꯝꯗꯝ ꯑꯁꯤꯒꯤ ꯌꯦꯜꯍꯧ ꯐꯨꯔꯨꯞ ꯈꯨꯗꯤꯡꯃꯛꯅ NRC ꯇꯧꯗ꯭ꯔꯤꯉꯩꯗ ꯁꯦꯟꯁꯁ ꯇꯧꯕ ꯌꯥꯔꯣꯏ ꯍꯥꯏꯕ ꯈꯣꯡꯐꯝ ꯑꯁꯤꯗ ꯆꯦꯠꯅ ꯂꯦꯞꯃꯤꯟꯅꯕꯒꯤ ꯇꯉꯥꯏꯐꯗꯕ ꯂꯩ ꯍꯥꯏꯅ ꯅꯦꯇꯤꯚ ꯄꯤꯄꯜꯁ ꯀꯃꯤꯇꯤ ꯃꯅꯤꯄꯨꯔꯒꯤ ꯀꯟꯚꯦꯅꯔ ꯑꯁꯥꯡ ꯀꯁꯥꯔꯅ ꯐꯣꯡꯗꯣꯔꯛꯂꯤ꯫ ꯆꯥꯟꯗꯦꯜ ꯅꯥꯒꯥ ꯄꯤꯄꯜꯁ ꯑꯣꯔꯒꯅꯥꯏꯖꯦꯁꯟ ꯑꯃꯁꯨꯡ ꯅꯦꯇꯤꯚ ꯄꯤꯄꯜꯁ ꯀꯃꯤꯇꯤ ꯃꯅꯤꯄꯨꯔ ꯑꯅꯤꯅ ꯁꯤꯟꯗꯨꯅ ꯌꯨꯅꯤꯐꯥꯏꯗ ꯔꯦꯁꯄꯣꯟꯁ ꯍꯥꯏꯕ ꯍꯤꯔꯝꯗ ꯆꯥꯟꯗꯦꯜ ꯗꯤꯁꯇ꯭ꯔꯤꯛꯀꯤ ꯄꯟꯆꯥꯌꯠ ꯀꯝꯃ꯭ꯌꯨꯅꯤꯇꯤ ꯍꯣꯜꯗ ꯄꯥꯡꯊꯣꯛꯈꯤꯕ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯀꯥꯡꯂꯣꯟ ꯀꯥꯏꯅ ꯂꯝꯗꯝ ꯑꯁꯤꯗ ꯂꯩꯁꯤꯜꯂꯒ ꯌꯦꯜꯍꯧ ꯐꯨꯔꯨꯞꯁꯤꯡꯗ ꯑꯀꯥꯏꯕ ꯄꯤꯔꯤꯕ ꯃꯤꯇꯣꯞꯁꯤꯡ ꯑꯁꯤ ꯈꯟꯗꯣꯛꯅꯕ NRC update ꯇꯧꯕ ꯍꯥꯏꯕꯁꯤ ꯌꯥꯝꯅꯃꯛ ꯇꯉꯥꯏꯐꯗꯕ ꯈꯣꯡꯊꯥꯡ ꯑꯃꯅꯤ꯫ ꯑꯗꯨꯕꯨ ꯄꯥꯡꯊꯣꯛꯐꯝ ꯊꯣꯛꯄ ꯊꯕꯛꯁꯤꯡ ꯑꯁꯤ ꯄꯥꯡꯊꯣꯛꯇꯅ ꯂꯝꯗꯝ ꯑꯁꯤꯒꯤ ꯂꯣ ꯑꯦꯟ ꯑꯣꯔꯗꯔꯒꯤ ꯋꯥꯐꯝ ꯐꯥꯎꯕ ꯁ꯭ꯇꯦꯠ ꯂꯩꯉꯥꯛꯅ ꯁꯦꯟꯇꯔꯒꯤ ꯌꯥꯀꯥ ꯌꯦꯡꯗꯨꯅ ꯂꯩꯔꯤꯕ ꯑꯁꯤ ꯂꯥꯏꯕꯛ ꯊꯤꯕꯅꯤ꯫ ꯍꯧꯖꯤꯛ ꯑꯣꯏꯔꯤꯕ ꯁꯤꯁꯇꯦꯝ ꯑꯁꯤꯗ ꯄꯣꯂꯤꯇꯤꯁꯤꯌꯟꯁꯤꯡꯁꯨ ꯇꯨꯡ ꯏꯟꯗꯨꯅ ꯆꯠꯂꯤ꯫ ꯆꯩꯔꯛ ꯑꯁꯤꯗ ꯂꯝꯗꯝ ꯑꯁꯤꯒꯤ ꯌꯦꯜꯍꯧ ꯐꯨꯔꯨꯞ ꯑꯣꯏꯔꯤꯕ ꯃꯩꯇꯩ ꯑꯃꯁꯨꯡ ꯅꯥꯒꯥꯅ ꯆꯥꯎꯕ ꯇꯥꯟꯅꯗꯨꯅ ꯂꯩꯔꯦ꯫ ꯅꯥꯀꯜ ꯑꯃꯔꯣꯝꯗ ꯃꯤꯇꯣꯞꯅ ꯄꯣꯂꯤꯁꯤ ꯄ꯭ꯔꯣꯒ꯭ꯔꯥꯝ ꯀꯌꯥ ꯁꯦꯝꯗꯨꯅ ꯂꯝꯗꯝ ꯑꯁꯤ ꯃꯇꯧ ꯀꯔꯝꯅ ꯄꯥꯏꯁꯤꯟꯕ ꯉꯝꯒꯗꯒꯦ ꯍꯥꯏꯕ ꯋꯥꯈꯜꯂꯣꯟꯗ ꯊꯕꯛ ꯀꯌꯥ ꯆꯠꯊꯔꯛꯄ ꯂꯦꯞꯇ꯭ꯔꯤ꯫ ꯃꯁꯤꯒꯤ ꯃꯅꯨꯡ ꯆꯟꯅ ꯁ꯭ꯄꯦꯁꯦꯜ ꯏꯟꯇꯦꯟꯁꯤꯚ ꯔꯤꯚꯤꯖꯟ, ꯁꯦꯟꯁꯁ ꯑꯃꯗꯤ ꯗꯤꯂꯤꯃꯤꯇꯦꯁꯟꯒꯤ ꯃꯇꯥꯡꯗ ꯀꯨꯀꯤꯁꯤꯡꯅ ꯃꯥꯡꯍꯧꯅꯅ ꯄ꯭ꯂꯥꯟ ꯇꯧꯗꯨꯅ ꯂꯣ ꯀꯥꯏꯅ ꯃꯈꯣꯏꯒꯤ ꯃꯤꯌꯥꯝ ꯏꯟꯗꯤꯌꯟ ꯁꯤꯇꯤꯖꯦꯟ ꯑꯣꯏꯍꯟꯅꯕ ꯊꯧꯔꯥꯡ ꯇꯧꯕ ꯂꯣꯏꯈ꯭ꯔꯕꯅꯤ꯫ ꯀꯨꯀꯤꯅ ꯂꯥꯟꯗꯥꯔꯛꯄꯗꯒꯤ ꯃꯁꯥꯒꯤ ꯈꯨꯜ ꯊꯥꯗꯣꯛꯇꯨꯅ ꯂꯥꯟꯖꯦꯟꯅꯈꯤꯕ ꯅꯥꯒꯥꯒꯤ ꯈꯨꯟꯖꯥꯁꯤꯡ ꯉꯁꯤ ꯐꯥꯎꯕ ꯍꯟꯖꯤꯟꯕ ꯉꯝꯗꯅ ꯂꯩꯔꯤ꯫ ꯅꯥꯒꯥꯁꯤꯡꯅ ꯍꯟꯖꯤꯟꯕ ꯉꯝꯗꯅ ꯂꯩꯔꯤꯕ ꯂꯝꯁꯤꯡ ꯑꯁꯤ ꯀꯨꯀꯤꯁꯤꯡꯅ ꯂꯧꯁꯤꯟꯗꯨꯅ ꯃꯄꯥ ꯃꯄꯨꯒꯤ ꯂꯝꯅꯤ ꯍꯥꯏꯔꯛꯂꯕꯅꯤ꯫ ꯀꯨꯀꯤ ꯃꯈꯥꯗ ꯂꯝ ꯂꯧꯁꯤꯟꯈꯤꯕꯅ ꯃꯤꯇꯣꯞ ꯀꯌꯥ ꯂꯦꯞꯇꯅ ꯈꯨꯟꯗꯥꯁꯤꯜꯂꯛꯄꯒ ꯂꯣꯏꯅꯅ ꯑꯀꯥꯏꯕ ꯑꯃ ꯄꯤꯔꯦ꯫ ꯃꯥꯡꯈ꯭ꯔꯤꯕ ꯂꯝꯁꯤꯡ ꯑꯁꯤ ꯀꯟꯅꯕ ꯍꯣꯠꯅꯕꯒꯤ ꯃꯍꯨꯠꯇ ꯃꯩꯇꯩ ꯑꯃꯁꯨꯡ ꯅꯥꯒꯥꯅ ꯑꯣꯟꯁꯤꯟꯅꯗꯨꯅ ꯏꯁꯨ ꯃꯆꯥ ꯃꯆꯥꯁꯤꯡꯗ ꯎꯪꯈꯠꯅꯗꯨꯅ ꯂꯩꯔꯦ꯫ ꯃꯔꯝꯁꯤꯡ ꯑꯁꯤ ꯂꯩꯕꯅ ꯂꯝꯗꯝ ꯑꯁꯤꯗ ꯁꯦꯟꯁꯁ ꯄꯥꯡꯊꯣꯛꯇ꯭ꯔꯤꯉꯩꯗ NRC update ꯇꯧꯍꯟꯕ ꯍꯥꯏꯕꯁꯤ ꯄꯥꯡꯊꯣꯛꯇ꯭ꯔꯕ ꯌꯥꯗ꯭ꯔꯕ ꯊꯕꯛ ꯑꯃ ꯑꯣꯏꯔꯛꯂꯦ꯫ ꯆꯤꯡ ꯇꯝ ꯑꯅꯤ ꯄꯨꯟꯅ ꯂꯦꯞꯃꯤꯟꯅꯗꯨꯅ ꯅꯣ NRC, ꯅꯣ ꯁꯦꯟꯁꯁ ꯍꯥꯏꯕ ꯐꯤꯔꯦꯞ ꯑꯁꯤꯗ ꯂꯦꯞꯃꯤꯟꯅꯕ ꯃꯊꯧ ꯇꯥꯔꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯆꯥꯟꯗꯦꯜ ꯗꯤꯁꯇ꯭ꯔꯤꯛ ꯍꯦꯗꯀ꯭ꯋꯥꯔꯇꯔꯒꯤ ꯑꯀꯣꯏꯕꯗ ꯂꯩꯕ ꯈꯨꯜ ꯀꯌꯥꯒꯤ ꯈꯨꯂꯥꯛꯄ ꯑꯃꯗꯤ ꯂꯣꯀꯦꯜ ꯂꯤꯗꯔ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯃꯅꯤꯄꯨꯔꯗ NRC update ꯇꯧꯕꯅ ꯂꯝꯗꯝ ꯑꯁꯤꯗ ꯄꯤꯒꯗꯧꯔꯤꯕ ꯀꯥꯟꯅꯕ ꯀꯌꯥꯒꯤ ꯃꯇꯥꯡꯗ ꯔꯤꯇꯥꯌꯔꯗ IRS officer Timothy ꯖꯤꯃꯤꯛꯅ ꯋꯥ ꯉꯥꯡꯈꯤ꯫ ꯑꯗꯨꯒ ꯏꯟꯗꯤꯔꯥ ꯒꯥꯟꯙꯤ ꯇ꯭ꯔꯥꯏꯕꯦꯜ ꯌꯨꯅꯤꯚꯔꯁꯤꯇꯤꯒꯤ ꯑꯦꯁꯤꯁꯇꯦꯟꯠ ꯄ꯭ꯔꯣꯐꯦꯁꯔ ꯍꯣꯃꯦꯟ ꯊꯥꯡꯖꯝꯅ ꯁꯦꯟꯁꯁ ꯑꯃꯁꯨꯡ ꯃꯁꯤꯅ ꯄꯤꯔꯛꯀꯗꯕ ꯁꯥꯐꯨꯁꯤꯡꯒꯤ ꯃꯇꯥꯡꯗ ꯋꯥ ꯉꯥꯡꯈꯤ꯫ ꯑꯩꯈꯣꯏꯒꯤ ꯁꯨꯗ ꯂꯩꯕ ꯃꯌꯥꯝ ꯊꯥ ꯈꯨꯗꯤꯡ ꯇꯣꯂꯣꯞ ꯆꯥꯔꯤ, 30 ꯀ꯭ꯔꯣꯔ ꯍꯦꯟꯅ ꯐꯪꯂꯤ꯫ ꯑꯗꯨꯒꯤ ꯄꯩꯁꯥꯗꯨꯅ ꯈꯨꯠꯂꯥꯏ ꯆꯦꯡ ꯂꯩꯕꯗ they don't have problem. Poppy, ꯆꯤꯡꯗ ꯄꯣꯄꯤ ꯃꯌꯥꯝ ꯊꯥꯔꯤ꯫ In a one year the turnover ꯀꯌꯥꯅꯣ? More than 100 crores. They don't have money power, money problem. They don't have money problem. ꯑꯩꯈꯣꯏꯒꯤꯗꯤ ꯀꯔꯤ ꯇꯧꯔꯦ? ꯍꯧꯖꯤꯛ ꯅꯍꯥꯟ ꯁꯤꯒꯤ ꯏꯁꯨ ꯊꯣꯛꯄꯗ ꯊꯥ 3 ꯁꯨꯕꯗ ꯆꯥꯟꯗꯦꯜꯁꯨ ꯑꯩ ꯎꯔꯦ, ꯔꯤꯄꯣꯔꯠꯁꯨ ꯂꯥꯛꯑꯦ, ꯊꯥ 3 ꯉꯥꯏꯔꯤ꯫ ꯆꯦꯡ ꯋꯥꯠꯈ꯭ꯔꯦ, ꯑꯗꯨ ꯇꯧꯈ꯭ꯔꯦ, ꯑꯗꯥ ꯇꯧꯈ꯭ꯔꯦ, ꯄꯩꯁꯥ ꯈꯥꯏꯗ ꯈꯣꯠꯇꯅ ꯏꯝꯐꯥꯜꯗ ꯑꯩꯈꯣꯏ ꯈꯔ ꯂꯩꯕꯁꯤꯡꯁꯦ, ꯑꯩꯒꯤ ꯈꯨꯟꯅ, ꯑꯩꯒꯤ ꯑꯦꯁꯣꯁꯤꯌꯦꯁꯟꯅ, ꯑꯩꯒꯤ ꯂꯣꯟꯅ, ꯑꯩꯒꯤ ꯀꯩꯅꯣꯅ, ꯂꯣꯟ 7, 10ꯅ ꯄꯩꯁꯥ ꯈꯥꯏꯕꯁꯨ ꯂꯣꯏꯔꯕꯅꯦ꯫ ꯑꯩꯁꯨ ꯂꯥꯛ 4, 5 ꯆꯠꯈ꯭ꯔꯦ꯫ ꯑꯣꯖꯥ ꯊꯨꯝꯕꯣꯝꯒꯤ ꯐꯅ ꯌꯥꯝ ꯆꯠꯂꯝꯒꯅꯤ꯫ ꯁꯤ ꯆꯍꯤ 2 ꯆꯠꯄꯗ ꯑꯩꯈꯣꯏ ꯀꯔꯤ ꯇꯧꯒꯅꯤ? ꯑꯣ, ꯑꯗꯨꯗꯤ ꯁꯦꯡꯅ ꯍꯥꯏꯅꯤꯡꯗꯕꯅꯦ, ꯑꯗꯥꯒꯤ ꯑꯗꯥ ꯃꯌꯥꯝꯁꯨ ꯇꯧꯕ ꯌꯥꯎꯔꯤ, ꯁꯤꯗ ꯍꯥꯏꯕ ꯌꯥꯕ ꯌꯥꯗꯕ꯫ ꯃꯅꯤꯄꯨꯔ ꯀꯥꯏꯕꯗ ꯃꯥꯡꯖꯒꯗꯧꯔꯤꯕꯁꯦ ꯂꯝꯗꯝ ꯑꯁꯤꯗ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛꯅꯤ ꯍꯥꯏꯕꯁꯦ ꯑꯩꯈꯣꯏ ꯈꯨꯗꯤꯡꯃꯛꯅ ꯈꯪꯕ ꯃꯊꯧ ꯇꯥꯏ ꯍꯥꯏꯅ ꯀꯩꯁꯥꯝꯊꯣꯡ ACꯒꯤ